속더러바 학장 레포야다 홀리바 소러시각 행리 하이베기 쿠담 학나 행닝다나 행리바 분시니 아베 아이기슈 레라메 분시기 반담 kaya ama manglan kaya su sagatchakibani 마레마시다 아이기슈 마파마 막간게 칸나 아두부 아이기 망란다 났다나 아이기 민옥수 눅시아이다나 문비글 타발레 아이기 분시디 아맘발락 탈람항나바 분시네 아베 ꯑꯩ ꯂꯩꯔꯤꯉꯩ ꯅꯍꯥꯛꯅ ꯑꯁꯨꯝꯅ ꯄꯨꯟꯁꯤ ꯂꯦꯟꯕꯗꯤ ꯌꯥꯔꯣꯏ ꯅꯪꯒꯤ ꯈꯨꯗꯤꯡꯃꯛ ꯃꯥꯌꯣꯛꯅꯔꯒꯦꯅ ꯑꯩ ꯂꯥꯛꯏꯅꯤ ꯅꯪꯒꯤ ꯐꯪꯐꯝ ꯊꯣꯛꯄ ꯑꯆꯨꯝꯕ ꯋꯥꯌꯦꯜꯗꯣ ꯐꯪꯅꯕ ꯍꯣꯠꯅꯁꯤ ꯑꯆꯨꯝꯕ ꯋꯥꯌꯦꯜ ꯑꯆꯨꯝ ꯑꯔꯥꯟꯒꯤ ꯈꯦꯠꯅꯕ ꯏꯐꯝꯗꯗꯤ ꯑꯃꯠꯇ ꯂꯩꯇ꯭ꯔꯦ ꯄꯨꯟꯁꯤꯁꯦ ꯑꯁꯨꯝꯅ ꯁꯨꯝ ꯃꯥꯡꯖꯈꯤꯁꯅꯨ ꯑꯩ ꯀꯩꯁꯨ ꯆꯤꯡꯅꯗ꯭ꯔꯦ ꯅꯪ ꯌꯥꯝ ꯍꯣꯡꯉꯝꯃꯦ ꯑꯕꯦ ꯑꯁꯨꯛ ꯀꯨꯏꯕ ꯃꯇꯝꯁꯦ ꯇꯨꯃꯤꯟꯅ ꯂꯩꯊꯣꯛꯄ ꯉꯝꯃꯒ ꯉꯁꯤ ꯂꯥꯛꯏꯁꯤꯅ ꯀꯔꯤꯒꯤ ꯑꯕꯦ ꯅꯪꯅ ꯂꯥꯞꯅ ꯍꯤꯡꯂꯕꯁꯨ ꯅꯪꯕꯨꯗꯤ ꯀꯥꯎꯕ ꯂꯩꯇꯤꯌꯦ ꯉꯁꯤꯁꯨ ꯅꯪꯕꯨ ꯅꯨꯡꯁꯤꯔꯤ ꯅꯪꯕꯨ ꯏꯅꯥꯛꯇ ꯍꯜꯂꯣ ꯍꯥꯏꯕꯗꯤ ꯑꯩ ꯏꯆꯤꯜꯁꯤꯅ ꯑꯃꯨꯛ ꯍꯟꯅ ꯍꯥꯏꯔꯣꯏ ꯑꯗꯨꯕꯨ ꯃꯇꯝ ꯑꯃꯗ ꯅꯍꯥꯛꯅ ꯏꯐꯝꯗ ꯊꯝꯈꯤꯕ ꯅꯨꯡꯁꯤꯕꯗꯣ ꯀꯔꯤꯒꯨꯝꯕ ꯉꯁꯤꯁꯨ ꯅꯪꯒꯤ ꯊꯃꯣꯏꯗ ꯂꯦꯡꯗꯅ ꯂꯩꯔꯗꯤ ꯏꯪꯒꯤꯠ ꯑꯃꯗꯤ ꯄꯤꯌꯨ ꯑꯗꯨ ꯑꯣꯏꯔꯗꯤ ꯅꯪꯒꯤꯗꯃꯛ ꯈ꯭ꯋꯥꯏꯗꯒꯤ ꯃꯇꯤꯛ ꯆꯥꯕ ꯑꯈꯥꯡ ꯀꯟꯕ ꯃꯤꯁꯛ ꯍꯥꯏꯗꯣ ꯑꯩ ꯑꯣꯏꯕ ꯉꯝꯅꯕ ꯍꯣꯠꯅꯒꯦ ꯑꯕꯦ ꯉꯁꯤꯁꯦ ꯅꯪꯒꯤꯗꯤ ꯃꯃꯜ ꯅꯥꯏꯗ꯭ꯔꯕ ꯃꯤꯀꯨꯞꯅꯤ ꯅꯪꯅ ꯄꯥꯏꯈꯣꯝꯕꯕꯨ ꯅꯤꯡꯖꯕ ꯃꯥꯒꯤꯗꯃꯛ ꯂꯥꯏ ꯅꯤꯡꯖꯈꯤꯕ ꯃꯗꯨꯒꯤ ꯄꯥꯎꯈꯨꯝ ꯐꯪꯉꯕꯅꯤ ꯅꯪꯅ ꯎꯅꯤꯡꯈꯤꯕ ꯃꯐꯝꯗ ꯅꯍꯥꯛ ꯂꯥꯟꯗꯦ ꯍꯥꯏꯕꯗꯣ ꯉꯁꯤꯗꯤ ꯃꯌꯦꯛ ꯁꯦꯡꯂꯦ ꯄꯥꯏꯈꯣꯝꯕꯁꯨ ꯅꯃꯥꯡꯗ ꯂꯦꯞꯂꯦ 타발레 ꯍꯧꯖꯤꯛꯇꯤ ꯑꯩꯒꯤ ꯏꯊꯧꯁꯨ ꯂꯣꯏꯔꯦ ꯄꯥꯏꯈꯣꯝꯕ ꯁꯤꯗꯒꯤꯗꯤ ꯅꯨꯡꯉꯥꯏꯇꯕ ꯊꯝꯅꯔꯣꯏꯁꯤꯀꯣ ꯑꯩ ꯆꯠꯂꯒꯦ ꯑꯕꯦ ꯏꯁꯥꯒꯤ ꯏꯀꯥꯏ ꯈꯨꯝꯅꯕꯕꯨ ꯀꯩꯁꯨ ꯂꯩꯇꯅ ꯈꯜꯂꯤꯕ ꯑꯁꯨꯛ ꯎꯁꯤꯠ ꯊꯑꯣꯏꯗꯕ ꯁꯥꯒꯤ ꯂꯤꯆꯠ ꯆꯠꯄ ꯃꯥꯕꯨꯗꯤꯅꯦ ꯄꯔꯥꯝꯗꯤ ꯇꯝꯕꯤꯐꯝ ꯊꯣꯛꯇꯕꯔꯅꯦ 에이, 미와 ꯉꯥꯡꯅꯕꯗ ꯍꯥꯂꯦꯡꯗ꯭ꯔꯕ ꯈꯨꯟꯅꯥꯏ ꯑꯁꯤꯅ ꯅꯆꯥꯅꯨꯄꯤꯗ ꯑꯣꯟꯈꯠꯇꯨꯅꯕꯔꯥꯟ ꯁꯤꯔꯛꯂꯕꯗꯤ ꯅꯆꯥꯅꯨꯄꯤꯅ ꯂꯥꯟꯕꯅꯤ ꯍꯥꯏꯕꯒꯤ ꯑꯣꯏꯗꯕ ꯈꯨꯗꯝ ꯀꯌꯥ ꯄꯨꯈꯠꯂꯛꯂꯕꯗꯤ ꯍꯥ ꯅꯆꯥꯅꯨꯄꯤ ꯄꯨꯟꯁꯤ ꯀꯔꯤ ꯑꯣꯏꯅꯤ ꯍꯌꯦꯡ ꯃꯌꯨꯝ ꯃꯀꯩ ꯄꯥꯟꯕꯒꯤ ꯃꯇꯥꯡ ꯌꯧꯔꯛꯂꯕꯗ ꯀꯔꯝꯕ ꯏꯃꯨꯡꯅ ꯃꯆꯥ ꯃꯃꯧ ꯑꯣꯏꯅꯤꯡꯒꯗꯧꯔꯤꯕꯅꯣ ꯈꯨꯟꯅꯥꯏ ꯑꯁꯤꯅ ꯀꯔꯤ ꯍꯥꯏꯔꯛꯀꯗꯒꯦ ꯍꯥꯏꯕꯒꯤ ꯋꯥꯐꯝꯗꯣ ꯅꯠꯆꯗꯦ ꯑꯆꯨꯝꯕꯒꯤꯗꯃꯛꯇ ꯂꯦꯞꯀꯗꯕꯅꯤ ꯃꯔꯥꯜ ꯂꯩꯔꯕ ꯃꯍꯥꯛꯄꯨ ꯆꯩꯔꯥꯛ ꯐꯪꯍꯟꯕꯒꯤ ꯃꯍꯨꯠꯇ ꯇꯨꯃꯤꯟꯅ ꯁꯨꯝ ꯂꯩꯁꯜꯂꯕꯗꯤ ꯑꯕꯦ ꯅꯠꯇꯕ ꯀꯅꯥꯒꯨꯝꯕꯤꯗꯁꯨ ꯊꯧꯗꯣꯛꯁꯦ ꯊꯣꯛꯂꯣꯏ ꯍꯥꯏꯅꯤꯡꯉꯥꯏ ꯂꯩꯇꯦ 에이, ꯅꯤꯡꯉꯣꯜ ꯄꯣꯛꯄꯅ ꯃꯆꯥ ꯅꯤꯡꯉꯣꯜꯁꯤꯡꯒꯤ ꯀꯌꯥꯝꯅ ꯋꯥꯖꯩ ꯍꯥꯏꯕꯗꯣ ꯈꯪꯗꯕ ꯅꯪꯅꯕꯨꯗꯤ ꯋꯥꯍꯩꯗꯣ ꯏꯔꯥꯏ ꯂꯥꯏꯅ ꯍꯥꯏꯔꯤꯕ ꯑꯩ ꯏꯆꯥꯒꯤ ꯃꯤꯡꯆꯠ ꯇꯨꯡꯒꯤ ꯄꯨꯟꯁꯤꯗ ꯀꯥꯏꯔꯛꯀꯗꯕ ꯊꯧꯑꯣꯡ ꯑꯃꯠꯇ ꯑꯩ ꯇꯧꯅꯤꯡꯗꯦ ꯄꯥꯕꯨꯡ ꯑꯕꯦꯅ ꯊꯥꯅꯨꯡꯗ ꯃꯥꯌꯣꯛꯅꯔꯤꯕ ꯐꯣꯡꯗꯣꯛꯇꯕ ꯃꯩꯔꯤꯁꯤꯅꯗꯤ ꯈꯨꯟꯅꯥꯏꯒꯤ ꯃꯤꯅꯣꯛ ꯃꯩꯁꯥꯅ ꯍꯦꯟꯅ ꯀꯤꯔ ꯃꯥꯜꯂꯦ ꯊꯦꯡꯅꯗꯧꯔꯤꯕ ꯂꯥꯟꯐꯝꯁꯦ ꯃꯍꯥꯛꯀꯤ ꯃꯤꯡꯆꯠꯀꯤ ꯅꯠꯇꯦ ꯃꯥꯡꯈ꯭ꯔꯕ ꯃꯥꯒꯤ ꯄꯨꯟꯁꯤꯒꯤ ꯃꯪꯂꯥꯟꯗꯣ ꯑꯃꯨꯛ ꯍꯟꯅ ꯃꯥꯒꯤ ꯃꯐꯝꯗ ꯁꯤꯟꯅꯕꯅꯤ ꯄꯥꯕꯨꯡ 미기 미와 ꯉꯥꯡꯅꯕ ꯈꯨꯟꯅꯥꯏꯁꯤꯒꯤ ꯑꯔꯥꯟꯕ ꯃꯤꯠꯌꯦꯡ ꯅꯁꯥ ꯀꯩꯝꯇ ꯀꯤꯔꯛꯇ꯭ꯔꯦ ꯄꯥꯕꯨꯡ ꯑꯩꯅ ꯄꯥꯡꯗꯕꯤ ꯃꯥꯏꯊꯤꯔꯕꯤ ꯑꯃꯒꯨꯝ ꯑꯁꯨꯝꯅ ꯀꯌꯥꯝ ꯀꯨꯏꯅ ꯄꯨꯟꯁꯤꯁꯦ ꯂꯦꯟꯈꯤꯗꯣꯏꯅꯣ ꯄꯥꯕꯨꯡ ꯃꯍꯥ ꯎꯕꯗ ꯁꯣꯟꯊꯔꯤꯕ ꯍꯛꯆꯥꯡ ꯋꯥꯈꯜꯒꯤ ꯑꯀꯤꯕꯁꯤꯒ ꯂꯣꯏꯅꯅ ꯑꯩ ꯍꯤꯡꯕ ꯄꯥꯝꯗꯦ ꯄꯥꯕꯨꯡ ꯑꯩ ꯚꯤꯛꯇꯤꯝ ꯑꯣꯏꯅ ꯍꯤꯡꯕ ꯄꯥꯝꯗꯦ ꯄꯥꯕꯨꯡ